ꯉꯔꯥꯡ ꯅꯨꯃꯤꯗꯥꯡꯋꯥꯏꯔꯝ ꯐꯣꯡꯈꯤꯕ ꯄꯥꯎꯅꯤꯀꯣ ꯄꯥꯎꯆꯦꯗꯒꯤ ꯃꯔꯨꯑꯣꯏꯕ ꯄꯥꯎ ꯈꯔ ꯈꯪꯍꯟꯖꯔꯒ ꯃꯤꯌꯥꯝꯗ ꯈꯨꯗꯣꯜ ꯇꯝꯖꯒꯦ꯫ ꯆꯤꯡ ꯀꯨꯀꯤ ꯃꯦꯖꯣ ꯑꯥꯔꯃꯤꯒꯤ Chief Style Commander in Chief ꯑꯃ ꯌꯥꯝꯂꯕ ꯈꯨꯠꯂꯥꯏ ꯑꯃꯗꯤ ꯁꯦꯜꯒ ꯀꯣꯟꯅꯅ ꯁꯦꯀ꯭ꯌꯨꯔꯤꯇꯤ ꯐꯣꯔꯁꯅ ꯐꯥꯔꯦ꯫ ꯆꯤꯡ ꯀꯨꯀꯤ ꯃꯦꯖꯣ ꯑꯥꯔꯃꯤ, CKMAꯒꯤ Chief Style Commander in Chief ꯑꯃ ꯁꯦꯀ꯭ꯌꯨꯔꯤꯇꯤ ꯐꯣꯔꯁꯅ ꯆꯨꯔꯥꯆꯥꯟꯄꯨꯔ ꯗꯤꯁꯇ꯭ꯔꯤꯛꯀꯤ S ꯃꯣꯅꯣꯋꯥ ꯚꯤꯂꯦꯖꯇ ꯆꯠꯊꯈꯤꯕ ꯑꯣꯄꯔꯦꯁꯟꯗ ꯃꯁꯤꯡ ꯌꯥꯝꯂꯕ ꯈꯨꯠꯂꯥꯏ, ꯁꯦꯜ ꯑꯃꯗꯤ ꯒꯥꯔꯤꯒ ꯀꯣꯟꯅꯅ ꯐꯥꯔꯦ ꯍꯥꯏꯔꯦ꯫ ꯄꯨꯂꯤꯁꯀꯤ ꯄꯥꯎꯅ ꯍꯥꯏ, ꯐꯥꯔꯕ ꯃꯤꯑꯣꯏ ꯑꯗꯨꯒꯤ ꯃꯃꯤꯡ ꯄꯥꯎꯈꯦꯡ ꯒꯨꯏꯇꯦ, ꯆꯨꯔꯥꯆꯥꯟꯄꯨꯔꯒꯤ B ꯃꯣꯟꯖꯥꯡ ꯚꯤꯂꯦꯖꯇꯒꯤꯅꯤ꯫ ꯃꯍꯥꯛ ꯏꯟꯗꯤꯌꯥ ꯃ꯭ꯌꯥꯟꯃꯥꯔ ꯕꯣꯔꯗꯔꯗ ꯅꯣꯡꯃꯩ ꯑꯃꯗꯤ ꯗ꯭ꯔꯒꯁꯤꯡ ꯂꯂꯣꯟꯕꯗ ꯃꯄꯨꯡ ꯐꯥꯅ ꯆꯦꯟꯅꯩ ꯍꯥꯏꯕ ꯈꯪꯕ ꯉꯝꯕꯒ ꯂꯣꯏꯅꯅ India Myanmar Border Village Volunteer, IMBV ꯀꯧꯕ ꯈꯨꯠꯂꯥꯏ ꯄꯥꯏꯕ ꯂꯥꯜꯍꯧꯂꯨꯞ ꯑꯃꯁꯨ ꯀꯨꯝꯖꯥ 2023ꯗ ꯁꯦꯝꯗꯨꯅ ꯑꯦꯟꯇꯤ ꯁꯣꯁꯤꯌꯦꯜ ꯑꯣꯏꯕ ꯊꯕꯛ ꯆꯠꯊꯕꯗ ꯆꯦꯟꯅꯕ ꯃꯤꯁꯛ ꯑꯃꯁꯨꯅꯤ ꯍꯥꯏꯔꯤ꯫ ꯃꯉꯣꯟꯗꯒꯤ AK-14 rifles ꯑꯅꯤ, AK-47 rifles magazine ꯑꯅꯤ, 7.62 AK-47 round 31, 7.62 SLR LMG round 150, ꯁꯦꯜ ꯑꯣꯏꯅ ꯂꯨꯄꯥ ꯂꯥꯈ 1, ꯕꯨꯂꯦꯠ ꯄ꯭ꯔꯨꯐ ꯄꯥꯎꯆ ꯑꯃ, ꯃꯣꯕꯥꯏꯜ ꯐꯣꯟ ꯑꯃ ꯑꯃꯗꯤ ꯍꯨꯟꯗꯥꯏ ꯇ꯭ꯔꯦꯛꯇꯔ ꯀꯥꯔ ꯑꯃꯁꯨ ꯐꯥꯒꯠꯈꯤ꯫ ꯐꯥꯒꯠꯂꯕ ꯄꯣꯠꯂꯝꯁꯤꯡ ꯑꯗꯨꯒ ꯂꯣꯏꯅꯅ ꯃꯤꯑꯣꯏ ꯑꯗꯨ ꯂꯣꯒꯤ ꯑꯣꯏꯕ ꯊꯕꯛ ꯂꯧꯈꯠꯅꯕ ꯆꯨꯔꯥꯆꯥꯟꯄꯨꯔ ꯄꯨꯂꯤꯁ ꯁ꯭ꯇꯦꯁꯟꯅ ꯁꯤꯟꯅꯈ꯭ꯔꯦ ꯍꯥꯏꯔꯤ꯫ ꯃꯈꯥ ꯇꯥꯔꯛꯄ ꯄꯥꯎꯗ, ꯅꯤꯡꯊꯧꯈꯣꯡꯗ ꯃꯤꯆꯝ ꯃꯔꯤ ꯍꯥꯠꯈꯤꯕꯗ ꯆꯦꯟꯅꯕ ꯌꯥꯎꯅ UKNAꯒꯤ ꯀꯗꯔ ꯇꯔꯨꯛ ARꯅ ꯐꯥꯔꯦ꯫ ꯕꯤꯁꯅꯨꯄꯨꯔ ꯗꯤꯁꯇ꯭ꯔꯤꯛꯀꯤ ꯅꯤꯡꯊꯧꯈꯣꯡ ꯈꯥ ꯈꯨꯅꯧꯗ ꯀꯨꯝꯖꯥ 2024ꯒꯤ ꯖꯅꯋꯥꯔꯤ 18ꯗ ꯃꯤꯆꯝ ꯃꯔꯤꯕꯨ ꯇꯝꯊꯤꯅ ꯍꯥꯠꯈꯤꯕꯒꯤ ꯊꯧꯗꯣꯛꯇ ꯍꯛꯊꯦꯡꯅꯅ ꯆꯦꯟꯅꯕꯅꯤ ꯍꯥꯏꯕ ꯌꯨꯅꯥꯏꯇꯦꯗ ꯀꯨꯀꯤ ꯅꯦꯁꯅꯦꯜ ꯑꯥꯔꯃꯤ, UKNAꯒꯤ ꯀꯗꯔ ꯑꯃꯒ ꯂꯣꯏꯅꯅ ꯄꯨꯟꯅ ꯂꯨꯞ ꯑꯁꯤꯒꯤ ꯀꯗꯔ ꯇꯔꯨꯛ ꯑꯁꯥꯝ ꯔꯥꯏꯐꯜꯁꯅ ꯐꯥꯔꯦ꯫ ꯕꯤꯁꯅꯨꯄꯨꯔ ꯊꯧꯗꯣꯛꯇ ꯍꯛꯊꯦꯡꯅꯅ ꯆꯦꯟꯅꯕꯅꯤ ꯍꯥꯏꯕ ꯀꯗꯔ ꯑꯗꯨꯅ NIAꯒꯤ ꯇꯤꯝ ꯑꯃꯅ ꯒꯨꯋꯥꯍꯥꯇꯤꯗ ꯄꯨꯈ꯭ꯔꯦ꯫ NIAꯅ ꯒꯨꯋꯥꯍꯥꯇꯤꯗ ꯄꯨꯈ꯭ꯔꯕ ꯀꯗꯔ ꯑꯗꯨ ꯆꯥꯟꯗꯦꯜ ꯗꯤꯁꯇ꯭ꯔꯤꯛꯀꯤ ꯆꯥꯄꯤꯀꯔꯣꯡ ꯄꯨꯂꯤꯁ ꯁ꯭ꯇꯦꯁꯟꯅ ꯀꯣꯟꯕ ꯇꯣꯕꯨꯡ ꯈꯨꯜꯗꯒꯤ ꯖꯣꯡꯈꯥꯡꯒꯤꯡ ꯒꯨꯏꯇꯦ ꯑꯦꯂꯥꯏꯁ ꯖꯈꯥꯡꯒꯤꯡ ꯂꯨꯐꯣ ꯑꯦꯂꯥꯏꯁ ꯄꯦꯞꯁꯤ, ꯆꯍꯤ 26, ꯑꯄꯣꯛꯄ ꯂꯩꯈꯤꯗ꯭ꯔꯕ ꯁꯣꯉꯥꯝ ꯒꯨꯏꯇꯦ ꯀꯧꯏ ꯍꯥꯏꯔꯤ꯫ ꯊꯧꯗꯣꯛ ꯑꯁꯤꯒꯤ ꯃꯇꯥꯡꯗ ꯄ꯭ꯔꯦꯁꯅ ꯐꯪꯕ ꯊꯥꯖꯕ ꯌꯥꯕ ꯄꯥꯎ ꯑꯃꯒꯤ ꯃꯇꯨꯡ ꯏꯟꯅ, ꯂꯩꯉꯥꯛꯀ ꯁꯨ ꯈꯨꯌꯦꯛ ꯄꯤꯅꯕꯗ ꯌꯥꯎꯗꯕ UKNAꯒꯤ ꯀꯗꯔ ꯇꯔꯨꯛ ꯑꯗꯨ ꯊꯥ ꯑꯁꯤꯒꯤ ꯇꯥꯡ 1 ꯑꯃꯁꯨꯡ 2ꯒꯤ ꯂꯣꯟꯅꯕ ꯑꯍꯤꯡ ꯅꯣꯡꯌꯥꯏꯗ ꯐꯦꯜꯖꯣꯜ ꯗꯤꯁꯇ꯭ꯔꯤꯛꯀꯤ ꯃꯅꯨꯡ ꯆꯟꯕ ꯍꯦꯡꯂꯤꯞꯀꯤ ꯃꯐꯝ ꯑꯃꯗꯒꯤ 36ꯁꯨꯕ ꯑꯁꯥꯝ ꯔꯥꯏꯐꯜꯁꯀꯤ ꯇꯤꯝ ꯑꯃꯅ ꯐꯥꯈꯤꯕꯅꯤ꯫ ꯐꯥꯔꯕ ꯇꯔꯨꯛ ꯑꯗꯨꯒꯤ ꯃꯊꯛꯇ ꯀꯨꯞꯅ ꯊꯤꯒꯠꯄꯗ, ꯖꯣꯈꯥꯡꯒꯨꯡ ꯒꯨꯏꯇꯦ ꯑꯁꯤ NIAꯅ ꯅꯤꯡꯊꯧꯈꯣꯡ-ꯈꯥ ꯈꯨꯅꯧꯒꯤ ꯃꯤꯍꯥꯠ ꯑꯁꯤꯒ ꯆꯦꯟꯅꯩ ꯍꯥꯏꯕ ꯈꯪꯂꯛꯈꯤꯕꯅꯤ꯫ ꯄꯥꯎ ꯑꯁꯤ ꯈꯪꯕꯗꯒꯤ NIAꯒꯤ ꯇꯤꯝ ꯑꯃ ꯂꯥꯛꯇꯨꯅ ꯖꯣꯈꯥꯡꯒꯤꯡ ꯒꯨꯏꯇꯦꯕꯨ ꯉꯔꯥꯡ ꯅꯨꯃꯤꯗꯥꯡꯋꯥꯏꯔꯝ ꯑꯦꯌꯔ ꯏꯟꯗꯤꯌꯥ ꯑꯦꯛꯁꯄ꯭ꯔꯦꯁꯀꯤ ꯐ꯭ꯂꯥꯏꯠ ꯑꯃꯗ ꯄꯨꯈꯤꯕꯅꯤ꯫ ꯑꯃꯔꯣꯝꯗ, ꯃꯍꯥꯛꯀ ꯂꯣꯏꯅꯅ ꯐꯥꯈꯤꯕ ꯀꯗꯔ ꯃꯉꯥ ꯑꯗꯨ ꯃꯈꯥ ꯇꯥꯅ ꯋꯥꯍꯪ ꯄꯥꯎꯍꯪ ꯇꯧꯅꯕ ꯍꯦꯡꯂꯦꯞꯇ ꯂꯩꯕ ꯑꯁꯥꯝ ꯔꯥꯏꯐꯜꯁꯀꯤ ꯀꯦꯝꯞꯇ ꯊꯝꯗꯨꯅ ꯃꯈꯣꯏꯒꯤ ꯃꯊꯛꯇ ꯊꯤꯒꯠꯄꯒꯤ ꯊꯕꯛ ꯀꯟꯅ ꯆꯠꯊꯔꯤ ꯍꯥꯏꯔꯤ꯫ ꯃꯈꯥ ꯇꯥꯔꯛꯄ ꯄꯥꯎꯗ, ꯅꯥꯒꯥꯁꯤꯡꯅ ꯑꯁꯥꯝꯒꯤ ꯌꯨꯝ 90 ꯃꯩ ꯊꯥꯗꯣꯛꯈ꯭ꯔꯦ꯫ ꯈꯨꯠꯂꯥꯏ ꯃꯇꯤꯛ ꯆꯥꯅ ꯄꯥꯏꯕ ꯅꯥꯒꯥꯁꯤꯡꯅ ꯉꯔꯥꯡ ꯅꯨꯃꯤꯗꯥꯡ ꯑꯁꯥꯝꯒꯤ ꯒꯣꯂꯥꯘꯥꯠ ꯗꯤꯁꯇ꯭ꯔꯤꯛꯇ ꯂꯩꯕ ꯁꯔꯨꯄꯊꯔ ꯃꯅꯥꯛꯇ ꯌꯨꯝ 90 ꯍꯦꯟꯅ ꯃꯩ ꯊꯥꯗꯣꯛꯂꯝꯂꯦ ꯍꯥꯏꯔꯤ꯫ ꯅꯨꯃꯤꯗꯥꯡ ꯄꯨꯡ 11ꯒ ꯃꯤꯅꯤꯠ 45 ꯔꯣꯝ ꯇꯥꯕꯗ ꯈꯨꯠꯂꯥꯏ ꯃꯇꯤꯛ ꯆꯥꯅ ꯄꯥꯏꯕ ꯅꯥꯒꯥꯁꯤꯡꯅ ꯈꯨꯡꯒꯪ ꯑꯗꯨꯗ ꯆꯪꯂꯛꯂꯒ ꯌꯨꯝ ꯀꯌꯥ ꯃꯔꯨꯝ ꯃꯩ ꯊꯥꯔꯝꯈꯤꯕꯅꯤ ꯍꯥꯏꯅ ꯎꯍꯧꯕꯁꯤꯡꯅ ꯅ꯭ꯌꯨꯁ ꯑꯦꯖꯦꯟꯁꯤꯗ ꯐꯣꯡꯗꯣꯛꯈꯤ꯫ ꯌꯨꯝ ꯃꯩ ꯊꯥꯕ ꯂꯥꯛꯈꯤꯕꯁꯤꯡ ꯑꯗꯨꯅ ꯑꯍꯥꯟꯕꯗ ꯅꯣꯡꯃꯩ ꯔꯥꯎꯟ ꯀꯌꯥ ꯃꯔꯨꯝ ꯅꯣꯡꯊꯛꯇ ꯀꯥꯞꯈꯠꯇꯨꯅ ꯈꯨꯟꯖꯥꯁꯤꯡꯕꯨ ꯃꯤ ꯄꯥꯏꯕ ꯄꯣꯛꯍꯟꯈꯤ꯫ ꯃꯇꯨꯡ ꯇꯥꯔꯛꯄꯗ ꯈꯨꯠꯂꯥꯏ ꯄꯥꯏꯕꯁꯤꯡ ꯑꯗꯨꯅ ꯌꯨꯝ ꯀꯌꯥ ꯃꯩ ꯊꯥꯈꯤꯕꯒ ꯂꯣꯏꯅꯅ ꯌꯨꯝꯗ ꯌꯣꯛꯄ ꯁꯥ ꯑꯃꯗꯤ ꯈꯥꯝꯗꯨꯅ ꯊꯝꯕ ꯒꯥꯔꯤ ꯀꯌꯥ ꯑꯃꯥ ꯑꯇꯥ ꯊꯣꯛꯍꯟꯈꯤ꯫ ꯈꯨꯗꯣꯡꯊꯤꯕ ꯃꯥꯌꯣꯛꯅꯔꯕ ꯈꯨꯟꯖꯥꯁꯤꯡꯅ ꯃꯅꯥꯛ ꯅꯛꯄ ꯇꯨꯔꯦꯜ, ꯂꯧꯕꯨꯛ ꯑꯃꯗꯤ ꯎꯃꯪꯗ ꯆꯦꯟꯁꯤꯟꯗꯨꯅ ꯂꯣꯠꯈꯤ ꯍꯥꯏꯔꯤ꯫ ꯃꯇꯝ ꯀꯌꯥꯒꯤ ꯃꯃꯥꯡꯗꯒꯤ ꯑꯁꯥꯝ ꯑꯃꯁꯨꯡ ꯅꯥꯒꯥꯂꯦꯟꯒꯤ ꯂꯣꯟꯅꯕ ꯉꯝꯈꯩꯗ ꯂꯩꯔꯤꯕ ꯃꯐꯝ ꯑꯁꯤꯒꯤ ꯃꯇꯥꯡꯗ ꯁ꯭ꯇꯦꯠ ꯑꯅꯤ ꯌꯦꯠꯅꯗꯨꯅ ꯂꯥꯛꯈꯤꯕꯅꯤ꯫ ꯈꯨꯠꯂꯥꯏ ꯃꯇꯤꯛ ꯆꯥꯅ ꯄꯥꯏꯕ ꯅꯥꯒꯥ 400 ꯔꯣꯝ ꯂꯥꯛꯇꯨꯅ ꯌꯨꯝ ꯃꯩ ꯊꯥꯕꯒꯤ ꯊꯧꯑꯣꯡ ꯆꯠꯊꯔꯕꯁꯨ, ꯃꯇꯝ ꯆꯥꯅ ꯁꯦꯀ꯭ꯌꯨꯔꯤꯇꯤ ꯄꯥꯔꯁꯣꯅꯦꯜꯁꯤꯡ ꯂꯥꯛꯈꯤꯗꯕꯒꯤ ꯃꯇꯥꯡꯗ ꯈꯨꯟꯖꯥꯁꯤꯡꯅ ꯄꯦꯟꯗꯕ ꯐꯣꯡꯗꯣꯛꯈꯤ꯫ ꯊꯧꯗꯣꯛ ꯊꯣꯛꯈ꯭ꯔꯕ ꯃꯇꯨꯡꯗ ꯏꯔꯥꯡ ꯂꯥꯛꯁꯤꯟꯅꯕꯅꯤ ꯍꯥꯏꯗꯨꯅ CRPFꯀꯤ 135ꯁꯨꯕ ꯕꯇꯥꯂꯤꯌꯟꯒꯤ ꯄꯥꯔꯁꯣꯅꯦꯜꯁꯤꯡ ꯃꯐꯝ ꯑꯗꯨꯗ ꯊꯨꯡꯂꯈꯤ ꯍꯥꯏꯔꯤ꯫ ꯃꯈꯥ ꯇꯥꯔꯛꯄ ꯄꯥꯎꯗ, ꯒꯣꯚꯔꯟꯃꯦꯟꯠ ꯁꯦꯝꯕꯒꯤ ꯇꯛꯁꯤꯜꯂꯨꯅꯕ BJPꯒꯤ MLAꯁꯤꯡ ꯗꯦꯜꯂꯤꯗ ꯄꯥꯏꯁꯤꯟꯅꯈ꯭ꯔꯦ꯫ ꯑꯦꯛꯁ CM N Biren, ꯒꯣꯕꯤꯟꯗꯥꯁ ꯀꯣꯊꯧꯖꯝ, ꯗꯣꯛꯇꯔ ꯁꯄꯝ ꯔꯟꯖꯟ, ꯍꯩꯈꯥꯝ ꯗꯤꯡꯒꯣ ꯉꯁꯤ ꯆꯪꯈ꯭ꯔꯒꯅꯤ꯫ ꯁ꯭ꯇꯦꯠ ꯑꯁꯤꯗ ꯍꯥꯟꯅ BJPꯅ ꯃꯦꯖꯣꯔꯤꯇꯤ ꯐꯪꯗꯨꯅ ꯑꯇꯩ ꯄꯥꯔꯇꯤꯁꯤꯡꯒ ꯆꯨꯁꯤꯟꯅꯕ ꯒꯚꯔꯟꯃꯦꯟꯠ ꯑꯃ ꯂꯩꯔꯝꯕꯗꯨ ꯂꯝꯗꯝ ꯑꯁꯤꯗ ꯊꯣꯛꯂꯤꯕ ꯐꯨꯔꯨꯞ ꯑꯅꯤꯒꯤ ꯏꯔꯥꯡ ꯑꯁꯤꯅ ꯃꯔꯝ ꯑꯣꯏꯔꯒ ꯁ꯭ꯇꯦꯠ ꯑꯦꯁꯦꯝꯕ꯭ꯂꯤꯕꯨ ꯁꯁꯄꯦꯟꯗꯦꯗ ꯑꯦꯅꯤꯃꯦꯁꯟꯗ ꯊꯝꯂꯒ ꯄ꯭ꯔꯦꯁꯤꯗꯦꯟꯠ ꯔꯨꯜ ꯆꯂꯥꯏꯗꯨꯅ ꯂꯥꯛꯈꯤꯕ ꯑꯗꯨ ꯍꯧꯖꯤꯛ ꯃꯈꯥ ꯇꯥꯅ ꯑꯅꯧꯕ ꯒꯚꯔꯟꯃꯦꯟꯠ ꯑꯃ ꯁꯦꯝꯕꯒꯤ ꯁꯦꯟꯇꯔꯗ ꯇꯛꯁꯤꯟꯅꯅꯕ BJPꯒꯤ MLAꯁꯤꯡꯅ ꯗꯦꯜꯂꯤꯗ ꯄꯥꯏꯁꯤꯟꯅꯕ ꯍꯧꯈ꯭ꯔꯦ꯫ ꯄ꯭ꯔꯦꯁꯅ ꯐꯪꯕ ꯄꯥꯎꯒꯤ ꯂꯤꯈꯨꯜ ꯑꯃꯒꯤ ꯃꯇꯨꯡ ꯏꯟꯅ, ꯍꯌꯦꯡ ꯍꯥꯟꯅꯒꯤ ꯆꯤꯐ ꯃꯤꯅꯤꯁꯇꯔ N Biren, ꯍꯥꯟꯅꯒꯤ ꯃꯤꯅꯤꯁꯇꯔꯁꯤꯡ ꯒꯣꯕꯤꯟꯗꯥꯁ ꯀꯣꯊꯧꯖꯝ, ꯗꯥꯛꯇꯔ ꯁꯄꯝ ꯔꯟꯖꯟ ꯑꯃꯁꯨꯡ ꯍꯩꯈꯥꯝ ꯗꯤꯡꯒꯣ ꯑꯃꯗꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯍꯤꯜꯁ ꯑꯦꯔꯤꯌꯥꯁ ꯀꯃꯤꯇꯤꯒꯤ ꯆꯦꯌꯔꯃꯦꯟ ꯑꯣꯏꯔꯤꯕ MLA ꯗꯤꯉꯥꯡꯂꯨꯡ ꯒꯥꯃꯩ ꯗꯦꯜꯂꯤꯗ ꯆꯪꯂꯒꯅꯤ ꯍꯥꯏꯔꯤ꯫ ꯃꯔꯛꯁꯤꯗ ꯍꯥꯟꯅꯒꯤ ꯃꯤꯅꯤꯁꯇꯔ L ꯁꯨꯁꯤꯟꯗ꯭ꯔꯣ, MLAꯁꯤꯡ TH ꯑꯔꯨꯟꯀꯨꯃꯥꯔ ꯑꯃꯁꯨꯡ ꯂꯧꯔꯦꯝꯕꯝ ꯔꯥꯃꯦꯁꯣꯔ ꯗꯦꯜꯂꯤꯒꯤꯗꯃꯛꯇ ꯉꯁꯤ ꯏꯝꯐꯥꯜ ꯊꯥꯗꯣꯛꯈ꯭ꯔꯦ꯫ ꯂꯥꯛꯂꯤꯕ ꯅꯣꯡꯃꯥꯏꯖꯤꯡ ꯅꯨꯃꯤꯠꯇꯅ MLAꯁꯤꯡ ꯁꯄꯝ ꯀꯨꯟꯖꯀꯦꯁꯣꯔ, TH ꯁ꯭ꯌꯥꯝꯀꯨꯃꯥꯔ, K Shyam ꯗꯦꯜꯂꯤꯗ ꯆꯪꯂꯒꯅꯤ ꯍꯥꯏꯔꯤ꯫ ꯃꯈꯥ ꯇꯥꯔꯛꯄ ꯄꯥꯎꯗ, ꯀꯣꯇꯨꯅ ꯁꯤꯟꯗꯨꯅ 29ꯂꯛ ꯁꯨꯕ ꯁꯦꯄꯔꯦꯁꯟ ꯗꯦ ꯄꯥꯡꯊꯣꯛꯈ꯭ꯔꯦ꯫ ꯀꯨꯀꯤ-ꯖꯣ ꯃꯤꯌꯥꯝꯅ ꯈꯨꯟꯗꯥ ꯂꯩꯇꯥꯗꯨꯅ ꯂꯩꯕ ꯃꯐꯝꯁꯤꯡꯗ ꯃꯈꯥ ꯇꯥꯅ ꯃꯩꯇꯩꯁꯤꯡ ꯆꯪꯕ ꯌꯥꯔꯣꯏ ꯍꯥꯏꯕ ꯌꯥꯎꯅ ꯄꯨꯟꯅ ꯋꯥꯔꯦꯞ ꯅꯤꯄꯥꯜ ꯂꯧꯈ꯭ꯔꯦ꯫ ꯃꯅꯤꯄꯨꯔ ꯊꯨꯒꯥꯏꯗꯨꯅ ꯀꯨꯀꯤ-ꯖꯣ ꯐꯨꯔꯨꯞꯁꯤꯡꯗꯒꯤ ꯑꯣꯏꯕ ꯂꯦꯖꯤꯁꯂꯦꯇꯔ ꯌꯥꯎꯕ ꯌꯨꯅꯤꯌꯟ ꯇꯦꯔꯤꯇꯣꯔꯤꯒꯤ ꯗꯤꯃꯥꯟ ꯇꯧꯕꯗ ꯑꯆꯧꯕ ꯊꯧꯗꯥꯡ ꯂꯧꯔꯤꯕ ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨꯅ ꯁꯤꯟꯗꯨꯅ ꯀꯥꯡꯄꯣꯛꯄꯤ ꯗꯤꯁꯇ꯭ꯔꯤꯛꯀꯤ ꯁꯗꯔ ꯍꯤꯜꯁ ꯃꯅꯨꯡ ꯆꯟꯕꯗ ꯂꯩꯕ ꯃꯥꯔꯁꯦꯜ ꯁꯦꯃꯤꯇꯔꯤꯗ ꯃꯁꯤꯡ ꯌꯥꯝꯂꯕ ꯀꯨꯀꯤ-ꯖꯣ ꯐꯨꯔꯨꯞꯀꯤ ꯃꯤꯌꯥꯝꯅ ꯁꯔꯨꯛ ꯌꯥꯗꯨꯅ 29ꯂꯛ ꯁꯨꯕ ꯁꯦꯄꯔꯦꯁꯟ ꯗꯦ ꯄꯥꯡꯊꯣꯛꯇꯨꯅ ꯇꯣꯉꯥꯟ ꯇꯣꯉꯥꯟꯕ ꯋꯥꯔꯦꯞ ꯀꯌꯥ ꯂꯧꯈ꯭ꯔꯦ꯫ ꯀꯨꯀꯤ-ꯖꯣ ꯃꯤꯌꯥꯝꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯑꯁꯤꯕꯨ ꯍꯦꯟꯅ ꯈꯣꯡꯐꯝ ꯆꯦꯠꯅ ꯂꯩꯅꯅꯕꯒꯤ ꯄꯥꯟꯗꯝꯗ ꯄꯥꯡꯊꯣꯛꯈꯤꯕ ꯊꯧꯔꯝ ꯑꯗꯨꯗ ꯁꯦꯄꯔꯦꯠ ꯑꯦꯗꯃꯤꯅꯤꯁꯇ꯭ꯔꯦꯁꯟ ꯗꯤꯃꯥꯟ ꯐꯪꯗ꯭ꯔꯤꯕ ꯐꯥꯎꯕ ꯀꯨꯀꯤ-ꯖꯣ ꯐꯨꯔꯨꯞꯀꯤ MLA 10ꯅ ꯃꯈꯥ ꯇꯥꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯊꯕꯛ ꯊꯧꯔꯝꯗ ꯁꯔꯨꯛ ꯌꯥꯕ ꯌꯥꯔꯣꯏ ꯍꯥꯏꯅꯁꯨ MLA 10ꯒꯤ ꯃꯊꯛꯇ ꯑꯀꯟꯕ ꯋꯥꯐꯝ ꯊꯝꯈ꯭ꯔꯦ ꯍꯥꯏꯔꯤ꯫ ꯀꯥꯡꯄꯣꯛꯄꯤ ꯗꯤꯁꯇ꯭ꯔꯤꯛꯀꯤ ꯁꯗꯔ ꯍꯤꯜꯁꯇ ꯂꯩꯕ ꯃꯥꯔꯁꯦꯜ ꯁꯦꯃꯤꯇꯔꯤꯗ ꯃꯁꯤꯡ ꯌꯥꯝꯂꯕ ꯃꯤꯌꯥꯝꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯍꯧꯈꯤꯕ 22ꯁꯨꯕ ꯔꯤꯃꯦꯝꯕꯔꯦꯟꯁ ꯗꯦ ꯊꯧꯔꯝꯗ ꯂꯧꯈꯤꯕ ꯋꯥꯔꯦꯞꯁꯤꯡ ꯑꯗꯨꯒꯤ ꯃꯅꯨꯡꯗ ꯃꯔꯨꯑꯣꯏꯅ ꯋꯥꯔꯦꯞ ꯅꯤꯄꯥꯜ ꯍꯦꯟꯅ ꯐꯤꯚꯝ ꯆꯦꯛꯁꯤꯟꯅꯅꯕꯁꯨ ꯑꯃꯨꯛ ꯍꯟꯅ ꯋꯥꯔꯦꯞ ꯂꯧꯈꯤ ꯍꯥꯏꯔꯤ꯫ ꯃꯈꯥ ꯇꯥꯔꯛꯄ ꯄꯥꯎꯗ, ꯑꯁꯥꯝ ꯅꯥꯒꯥꯂꯦꯟ ꯕꯣꯔꯗꯔꯗ ꯂꯝꯒꯤ ꯌꯥꯅꯗꯕ, ꯑꯁꯥꯝꯒꯤ ꯌꯨꯝ ꯃꯌꯥꯝ ꯃꯩ ꯊꯥꯈ꯭ꯔꯦ꯫ ꯃꯇꯤꯛ ꯆꯥꯅ ꯐꯔꯕ ꯈꯨꯠꯂꯥꯏ ꯄꯥꯏꯕ ꯃꯤꯑꯣꯏꯁꯤꯡ ꯅꯥꯒꯥꯂꯦꯟꯗꯒꯤ ꯑꯁꯥꯝꯗ ꯂꯥꯟꯁꯤꯜꯂꯛꯂꯒ ꯅꯣꯡꯃꯩ ꯑꯃꯗꯤ ꯕꯣꯝꯅꯆꯤꯡꯕ ꯀꯥꯞꯂꯒ ꯀꯤꯍꯟꯗꯨꯅ ꯂꯩꯔꯝꯕ ꯃꯤꯑꯣꯏꯁꯤꯡ ꯇꯥꯟꯈ꯭ꯔꯒ ꯌꯨꯝ ꯃꯌꯥꯝ ꯃꯩ ꯊꯥꯔꯝꯕꯒ ꯂꯣꯏꯅꯅ ꯌꯥꯝꯂꯕ ꯂꯟ-ꯊꯨꯝ ꯃꯥꯡ ꯇꯥꯛꯍꯟꯈ꯭ꯔꯦ꯫ ꯊꯧꯗꯣꯛ ꯑꯁꯤ ꯁꯒꯣꯜꯁꯦꯟ ꯅꯨꯃꯤꯠꯀꯤ ꯑꯍꯤꯡ ꯅꯣꯡꯌꯥꯏ ꯌꯧꯔꯝꯗꯥꯏ ꯄꯨꯡ 11ꯒ ꯃꯤꯅꯤꯠ 45 ꯔꯣꯝ ꯇꯥꯕꯗ ꯅꯥꯒꯥꯂꯦꯟꯒ ꯇꯥꯏꯅꯕ ꯑꯁꯥꯝꯒꯤ ꯒꯣꯔꯥꯘꯥꯠ ꯗꯤꯁꯇ꯭ꯔꯤꯛꯀꯤ ꯃꯅꯨꯡ ꯆꯟꯕ ꯁꯔꯨꯄꯥꯊꯔ ꯁꯕ ꯗꯤꯕꯤꯖꯟꯒꯤ ꯖꯤꯔꯤꯝꯘꯥꯠ ꯁꯦꯛꯇꯔ Bꯒꯤ ꯃꯅꯨꯡ ꯆꯟꯅ ꯂꯩꯕ ꯆꯥꯒꯥꯇꯥꯜ ꯍꯥꯏꯅ ꯈꯪꯅꯕ ꯃꯐꯝ ꯑꯃꯗ ꯊꯣꯛꯈꯤꯕꯅꯤ꯫